ꯑꯥꯔꯠꯄꯨ ꯄꯥꯝꯖꯅ ꯇꯝꯂꯤꯕ ꯃꯍꯩꯔꯣꯏꯁꯤꯡ ꯑꯃꯗꯤ ꯑꯥꯔꯠꯄꯨ ꯌꯣꯛꯈꯠꯄ ꯄꯥꯝꯖꯕ ꯃꯤꯑꯣꯏꯁꯤꯡꯅ ꯃꯍꯩ ꯃꯇꯤꯛ ꯆꯥꯅ ꯇꯝꯂꯨꯔꯕ ꯃꯇꯨꯡ ꯃꯤꯌꯥꯝꯗ ꯎꯠꯊꯣꯛꯄꯒꯤ ꯇꯥꯟꯖꯥ ꯐꯪꯗꯅ ꯂꯩꯔꯤꯕꯁꯤꯡ ꯑꯁꯤꯗ ꯇꯥꯟꯖꯥ ꯑꯃ ꯄꯤꯔꯗꯨꯅ ꯃꯈꯣꯏꯒꯤ ꯍꯣꯠꯅꯖꯃꯟꯁꯤꯡ ꯑꯗꯨ ꯃꯤꯌꯥꯝꯗ ꯎꯠꯊꯣꯛꯅꯕꯒꯤꯗꯃꯛ ꯄꯥꯡꯊꯣꯛꯄ ꯑꯦꯛꯖꯤꯕꯤꯁꯟ ꯑꯃꯅꯤ ꯍꯥꯏꯅ ꯑꯥꯔꯠ ꯁꯣꯁꯥꯏꯇꯤ ꯃꯅꯤꯄꯨꯔꯒꯤ ꯐꯣꯔꯃꯔ ꯐꯥꯏꯅꯥꯟꯁ ꯁꯦꯀ꯭ꯔꯦꯇꯔꯤ ꯀꯣꯡꯈꯥꯝ ꯗꯤꯂꯤꯞ ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯍꯧꯈꯤꯕ ꯃꯥꯔꯆꯀꯤ ꯇꯥꯡ 27ꯇꯒꯤ ꯍꯧꯗꯨꯅ ꯇꯥꯡ 30 ꯐꯥꯎꯕ ꯏꯝꯐꯥꯜ ꯑꯥꯔꯠ ꯀꯣꯂꯦꯖꯀꯤ H ꯁ꯭ꯌꯥꯃꯣ ꯁꯔꯃ ꯑꯥꯔꯠ ꯒꯦꯂꯔꯤꯗ ꯑꯥꯔꯠ ꯁꯣꯁꯥꯏꯇꯤ ꯃꯅꯤꯄꯨꯔꯅ ꯁꯤꯟꯗꯨꯅ ꯄꯥꯡꯊꯣꯛꯈꯤꯕ 14ꯁꯨꯕ Annual Art Exhibition Including Photography ꯏꯪ 2023 ꯍꯥꯏꯅ ꯃꯤꯡꯊꯣꯟꯕ ꯑꯦꯛꯖꯤꯕꯤꯁꯟ ꯑꯗꯨꯒ ꯃꯔꯤ ꯂꯩꯅꯅ ꯏꯝꯐꯥꯜ ꯑꯥꯔꯠ ꯀꯣꯂꯦꯖꯇ ꯉꯔꯥꯡ ꯄꯥꯎꯃꯤꯁꯤꯡꯒ ꯎꯅꯕꯒꯤ ꯊꯧꯔꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯑꯥꯔꯠ ꯀꯣꯂꯦꯖ ꯑꯁꯤꯗ ꯍꯧꯈꯤꯕ ꯆꯍꯤ ꯏꯪ 1972ꯗꯒꯤ ꯉꯁꯤ ꯐꯥꯎꯕ ꯑꯋꯥꯠꯄ ꯀꯌꯥ ꯂꯩꯕꯅ ꯑꯦꯛꯖꯤꯕꯤꯁꯟ 14ꯗꯒꯤ ꯍꯦꯟꯅ ꯄꯥꯡꯊꯣꯛꯄ ꯉꯝꯗ꯭ꯔꯤ꯫ ꯑꯗꯨꯕꯨ ꯇꯣꯉꯥꯟ ꯇꯣꯉꯥꯟꯕ ꯁ꯭ꯄꯣꯟꯁꯔ ꯀꯌꯥꯒꯤ ꯃꯤꯠꯌꯦꯡ ꯃꯈꯥꯗ ꯅꯨꯄꯤ ꯃꯍꯩꯔꯣꯏꯁꯤꯡꯇꯒꯤ ꯑꯣꯏꯕ ꯑꯦꯛꯖꯤꯕꯤꯁꯟꯗ ꯅꯠꯇꯅ ꯇꯣꯉꯥꯟ ꯇꯣꯉꯥꯟꯕ ꯃꯈꯜ ꯀꯌꯥꯒꯤ ꯑꯦꯛꯖꯤꯕꯤꯁꯟ ꯄꯥꯡꯊꯣꯛꯇꯨꯅ ꯂꯥꯛꯂꯤ꯫ ꯉꯔꯥꯡ ꯄꯥꯡꯊꯣꯛꯈꯤꯕ ꯑꯦꯛꯖꯤꯕꯤꯁꯟ ꯑꯁꯤ ꯑꯥꯔꯇꯤꯁꯁꯤꯡꯒꯤ ꯃꯁꯥꯗ ꯐꯥꯎꯔꯛꯄ ꯋꯥꯈꯜꯂꯣꯟ ꯑꯗꯨꯗ ꯌꯨꯝꯐꯝ ꯑꯣꯏꯗꯨꯅ ꯄꯥꯡꯊꯣꯛꯄ ꯑꯦꯛꯖꯤꯕꯤꯁꯟ ꯑꯃꯅꯤ ꯍꯥꯏꯅꯁꯨ ꯐꯣꯡꯗꯣꯛꯈꯤ꯫ ꯆꯠꯊꯔꯤꯕ ꯑꯦꯛꯖꯤꯕꯤꯁꯟꯁꯤꯒꯤ ꯑꯣꯏꯅꯗꯤ ꯑꯩꯈꯣꯏ ꯊꯤꯝ ꯍꯥꯏꯕ ꯑꯀꯛꯅꯕ ꯊꯝꯗꯦ꯫ ꯑꯥꯔꯇꯤꯁꯁꯤꯡꯅ ꯃꯥꯒꯤ ꯃꯁꯥꯗ ꯐꯥꯎꯔꯛꯄ, ꯁꯦ ꯁꯄꯣꯁꯤꯡ, ꯀꯩꯅꯣꯒꯤ ꯑꯩꯈꯣꯏꯒꯤ ꯁꯤꯅꯔꯤꯗ ꯉꯥꯎꯖꯕ ꯑꯥꯔꯇꯤꯁꯅ ꯃꯥꯒꯤ ꯁꯤꯅꯔꯤꯒꯤ ꯃꯇꯤꯡ ꯊꯣꯛꯅ ꯌꯦꯛꯊꯣꯔꯛꯄ, ꯑꯗꯨꯒ ꯑꯇꯩ ꯑꯇꯣꯞꯄ ꯎ ꯋꯥꯗ ꯉꯥꯎꯖꯕꯁꯤꯡꯅ, ꯁꯥ ꯉꯥꯗ ꯉꯥꯎꯖꯕꯁꯤꯡꯅ, ꯅꯠꯇ꯭ꯔꯒꯅ ꯀꯜꯆꯔꯦꯜꯒꯤ ꯑꯣꯏꯕ ꯐꯤꯖꯦꯠ ꯂꯩꯇꯦꯡꯗ ꯉꯥꯎꯖꯕꯁꯤꯡꯅ ꯃꯥ ꯃꯥꯅ ꯄꯥꯝꯃꯤꯕꯁꯤꯡꯁꯤꯗ ꯑꯗꯨꯝ ꯌꯨꯝꯐꯝ ꯑꯣꯏꯍꯜꯂꯤ꯫ ꯊꯤꯝ ꯍꯥꯏꯅ ꯆꯞ ꯆꯥꯅ ꯈꯥꯏꯗꯣꯛꯇꯦ꯫ ꯇꯧꯏꯒꯨꯝꯕꯁꯨꯡ, ꯃꯁꯤ ꯑꯩꯈꯣꯏ ꯖꯨꯔꯤ ꯃꯦꯝꯕꯔꯁꯤꯡꯅ ꯌꯦꯡꯕꯤꯈꯤ ꯃꯇꯝꯗꯗꯤ ꯃꯥꯅ ꯃꯥꯅ ꯌꯦꯛꯑꯝꯃꯤꯕ ꯂꯥꯏꯁꯤꯡꯗꯨꯒꯤ ꯃꯔꯛꯇꯨꯗ ꯍꯩꯁꯤꯡꯅ ꯌꯦꯛꯈꯤꯕ ꯃꯤꯌꯥꯝꯗ ꯄꯨꯛꯅꯤꯡ ꯆꯤꯡꯁꯤꯟꯕ, ꯑꯗꯨꯒ ꯃꯗꯨꯅ ꯑꯩꯈꯣꯏꯒꯤ ꯃꯤꯌꯥꯝꯁꯤꯗꯩꯗ ꯍꯦꯟꯅ ꯀꯥꯟꯅꯕ ꯏꯊꯤꯜ ꯄꯤꯒꯗꯕꯗꯨ ꯈꯜꯂꯒ ꯑꯍꯥꯟꯕ ꯃꯅꯥ ꯀꯥꯏꯁꯤ ꯁꯨꯃꯥꯏꯅ ꯈꯜꯂꯤ꯫ ꯑꯦꯛꯖꯤꯕꯤꯁꯟ ꯑꯁꯤꯗ ꯑꯥꯔꯠꯀꯤ ꯂꯝꯗ ꯃꯤꯌꯥꯝꯅ ꯁꯛꯈꯪꯂꯕ ꯃꯁꯥꯒꯤ ꯆꯍꯤ 80ꯔꯣꯝ ꯍꯦꯜꯂꯕ ꯑꯦꯟ ꯄ꯭ꯔꯤꯌꯣꯀꯨꯃꯥꯔ ꯌꯥꯎꯅ ꯇꯣꯉꯥꯟ ꯇꯣꯉꯥꯟꯕ ꯍꯤꯔꯝꯗ ꯄꯥꯔꯇꯤꯁꯤꯄꯦꯟꯠ 32ꯅ ꯁꯔꯨꯛ ꯌꯥꯈꯤꯕꯒ ꯂꯣꯏꯅꯅ ꯑꯦꯛꯖꯤꯕꯤꯁꯟ ꯑꯗꯨꯗ ꯖꯨꯔꯤꯁꯤꯡꯅ ꯈ꯭ꯋꯥꯏꯗꯒꯤ ꯍꯦꯟꯅ ꯃꯤꯌꯥꯝꯒꯤ ꯄꯨꯛꯅꯤꯡ ꯆꯤꯡꯁꯤꯟꯕ ꯑꯃꯗꯤ ꯏꯊꯤꯜ ꯄꯤꯕ ꯉꯝꯕ ꯂꯥꯏꯁꯤꯡ ꯈꯜꯂꯗꯨꯅ ꯈꯨꯟꯗꯣꯡꯕꯝ ꯁꯗꯥꯅꯟꯗ ꯑꯃꯗꯤ ꯌꯦꯡꯀꯣꯛꯄꯝ ꯁꯟꯇꯣꯁ ꯀꯨꯃꯥꯔꯅ ꯃꯀꯣꯛ ꯃꯊꯪ ꯇꯥꯔꯕꯁꯤꯡ ꯈꯟꯒꯠꯂꯒ ꯃꯅꯥ ꯂꯥꯎꯊꯣꯛꯈꯤ꯫